ꯅꯪꯒꯤꯁꯤꯗꯤ ꯄꯨꯔꯥ ꯃꯑꯣꯡ ꯑꯃ ꯑꯣꯏꯔꯦꯅꯦ꯫ ꯍꯥ? ꯉꯔꯥꯡꯒꯤ ꯏꯁꯩ ꯅꯣꯡꯃꯥꯏ ꯇꯧꯔꯤꯅꯤ ꯀꯥꯏꯅ꯫ ꯃꯤꯅ ꯇꯥꯅꯤꯡꯉꯦ ꯈꯪꯗꯦ, ꯇꯥꯅꯤꯡꯗꯦ ꯈꯪꯗꯦ꯫ ꯁꯤꯟꯕꯒ ꯌꯩꯕꯒ ꯑꯃꯨꯛ ꯇꯧꯗꯣꯏꯅꯦ꯫ ꯂꯣꯏꯔꯦ, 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 ꯂꯣꯏꯔꯦ꯫ ꯀꯔꯤ ꯏꯁꯩ ꯈꯨꯁꯛꯅꯣ ꯇꯧꯔꯤꯗꯣ? ꯉꯔꯥꯡꯒꯤ ꯁꯛꯍꯧꯔꯤꯕ ꯏꯁꯩꯗꯨꯕꯨ ꯅꯨꯄꯤ ꯃꯆꯥꯗꯣ ꯆꯍꯤ 10ꯃꯨꯛꯇ ꯐꯥꯔꯝꯅꯤꯅꯦ꯫ ꯃꯥꯅ ꯁꯛꯏꯕ ꯏꯁꯩꯗꯨꯕꯨ, ꯏꯃꯥ꯫ ꯑꯩꯒꯤ ꯃꯥꯡꯗ ꯂꯦꯞꯂꯤꯕ ꯅꯨꯄꯥꯁꯦ ꯑꯩꯒꯤ ꯏꯆꯥꯒꯤ ꯃꯄꯥꯅꯦ, ꯃꯄꯥꯅꯦ꯫ ꯑꯩꯒꯤ ꯃꯥꯡꯗ ꯂꯦꯞꯂꯤꯕ ꯅꯨꯄꯥꯁꯦ ꯑꯩꯒꯤ ꯏꯆꯥꯒꯤ ꯃꯃꯥꯅꯦ, ꯃꯄꯥꯅꯦ ꯀꯥꯏꯅ꯫ ꯏꯁꯩ ꯇꯥꯕ ꯌꯥꯗꯕ ꯏꯁꯩ ꯉꯥꯛꯇ꯫ ꯀꯔꯤ ꯀꯔꯤ ꯁꯛꯏꯅꯣꯕ? ꯃꯤꯅ ꯇꯥꯅꯤꯡꯂꯝꯒꯅꯤ ꯈꯪꯗꯦ, ꯇꯥꯅꯤꯡꯉꯝꯃꯣꯏ ꯈꯪꯗꯦ꯫ ꯂꯣꯏꯔꯦ, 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 ꯂꯣꯏꯔꯦ꯫ ꯑꯩꯈꯣꯏ ꯃꯩꯇꯩ ꯂꯩꯕꯥꯛꯁꯦ ꯂꯣꯏꯔꯦ, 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 ꯂꯣꯏꯔꯦ꯫ ꯕꯕꯥ! ꯍꯥꯎ! ꯀꯩꯅꯣ ꯌꯨꯝꯁꯤꯗ ꯑꯃꯨꯛ ꯉꯥꯡꯉꯗꯅ ꯂꯩꯕꯤꯔꯤꯗꯨꯕꯣ? ꯁ꯭ꯀꯨꯜꯗ ꯁꯥꯇ꯭ꯔ ꯁꯥꯇ꯭ꯔꯤ ꯃꯌꯥꯝ ꯑꯃ ꯉꯥꯡꯕ ꯄꯦꯟꯗꯗꯨꯅ ꯌꯨꯝꯗ ꯑꯃꯨꯛ ꯂꯥꯎꯕ ꯈꯣꯡꯕ ꯍꯧꯕꯤꯔꯕꯣ? ꯏꯕꯦꯝꯃ, ꯑꯩꯅ ꯉꯥꯡꯉꯤꯁꯦ ꯉꯥꯡꯅꯤꯡꯗꯅ ꯉꯥꯡꯕ ꯅꯠꯇꯦꯅꯦ꯫ ꯁꯥꯎꯅꯤꯡꯕ ꯑꯃ ꯌꯥꯎꯗꯅ ꯉꯥꯡꯉꯤꯅꯤꯅꯦ꯫ ꯀꯩꯗꯧꯔꯒꯦ ꯍꯥꯏꯁꯦ? ꯁꯦ, ꯑꯇꯩ ꯂꯥꯏꯔꯤ, ꯑꯇꯩ ꯇꯣꯛꯑꯣ, ꯀꯣ? ꯀꯩꯅꯣ? ꯑꯇꯩ ꯇꯣꯛꯑꯣ, ꯑꯩ ꯋꯥ ꯍꯥꯏꯒꯦ꯫ ꯑꯩꯅ ꯅꯍꯥꯟꯅꯦ, ꯅꯪꯉꯣꯟꯗ ꯄꯤꯔꯝꯕ ꯁꯦꯟꯗꯣ ꯄꯤꯔꯛꯎ, ꯅꯪ ꯇꯨꯏꯁꯟꯒꯤ ꯄꯩꯁꯥ ꯄꯤꯔꯣꯏ꯫ ꯑꯁ, ꯀꯩꯗꯧꯔꯒꯦ? ꯕꯕꯥ, ꯅꯍꯥꯟꯒꯤꯗꯨꯔꯣ? ꯑꯧ, ꯑꯧ, ꯑꯧ꯫ ꯑꯁ꯫ ꯑꯩ ꯅꯪ ꯇꯨꯏꯁꯟ ꯄꯩꯁꯥ ꯊꯤꯗꯣꯛꯎꯔꯒꯦꯀꯣ꯫ ꯅꯍꯥꯟꯒꯤꯗꯨꯗꯤ ꯑꯩꯅ ꯈꯨꯠꯁꯦ ꯏꯍꯥꯡ ꯍꯥꯡꯉꯦ ꯍꯥꯏꯗꯅ ꯈꯨꯗꯣꯞ ꯁꯥꯗꯣꯛꯈ꯭ꯔꯦ꯫ ꯍꯦ! ꯁꯅꯥ, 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 ꯁꯅꯥ꯫ ꯃꯁꯤꯗꯤ ꯅꯣꯏ ꯅꯨꯄꯤꯅ ꯆꯣꯞꯄ ꯁꯅꯥꯁꯤ ꯏꯕꯦꯝꯃ ꯆꯣꯞꯄꯦꯗ꯫ ꯀꯩꯗꯧꯔꯒꯦ ꯕꯕꯥ? ꯊꯣꯛꯄꯅꯤ ꯑꯁꯦ꯫ ꯁꯥꯎꯔꯤꯁꯦ꯫ ꯁꯥꯗꯣꯛꯈ꯭ꯔꯗꯤ ꯁꯥꯗꯣꯛꯈ꯭ꯔꯦꯗꯅ꯫ ꯀꯣ? ꯏꯄꯥꯅ ꯀꯗꯥꯏ ꯂꯧꯔ ꯄꯤꯔꯨ ꯇꯥꯕꯅꯤ꯫ ꯍꯣꯏ, ꯅꯪꯒꯤ ꯁꯥꯎꯕꯁꯦ ꯅꯃꯥꯅ ꯁꯥꯎꯕꯗꯤ ꯈꯪꯕ꯭ꯔꯥ? ꯑꯩ ꯌꯥꯝ ꯂꯥꯏꯅ ꯊꯦꯝꯈ꯭ꯔ ꯄꯣꯠꯅꯤ ꯈꯪꯕ꯭ꯔꯥ? ꯏꯃꯥꯅ ꯁꯥꯎꯔꯒ ꯕꯕꯥꯅ ꯀꯃꯥꯏꯅ ꯊꯦꯝꯃꯤꯕ? ꯌꯥꯝ ꯂꯥꯏꯅ ꯊꯦꯝꯃꯤ꯫ ꯀꯃꯥꯏꯅ ꯊꯦꯝꯃꯤꯅꯣ ꯍꯥꯏꯌꯨ꯫ ꯍꯦ, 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 ꯆꯥꯎꯕꯤ! ꯅꯪꯒꯤꯗꯤ ꯍꯟꯗꯛ ꯃꯊꯪ ꯊꯥ ꯇꯣꯂꯣꯞ ꯐꯪꯗꯧꯔꯦ꯫ ꯍꯦꯛ ꯇꯣꯂꯣꯞ ꯍꯦꯛ ꯐꯪꯕ ꯁꯅꯥ ꯁꯥꯕꯤꯔꯅꯤ꯫ ꯍꯦꯛ ꯍꯥꯏꯔꯒ ꯇꯨꯃꯤꯟ ꯂꯩꯈꯤ꯫ ꯆꯥꯛꯁꯦ ꯐꯪꯖꯔꯒ ꯀꯩ ꯍꯥꯄꯛꯑꯣ ꯍꯥꯏꯅꯣ? ꯀꯩꯗꯧꯔꯣ ꯍꯥꯏꯅꯣ? ꯇꯧꯔꯤ ꯈꯪꯕ꯭ꯔꯥ? ꯅꯣꯏ ꯅꯨꯄꯤꯁꯤꯡꯁꯦ ꯌꯥꯝ ꯄꯪꯉꯦꯕꯀꯣ꯫ ꯀꯩꯒꯤ? ꯆꯥꯎꯊꯣꯛꯄ ꯍꯩꯇꯕ꯫ ꯀꯩꯒꯤ? ꯅꯦꯄꯣꯂꯤꯌꯟ ꯍꯥꯏꯕꯗꯣ ꯅꯪ ꯈꯪꯉꯕ꯭ꯔꯥ? ꯀꯩ? ꯏꯃꯥ ꯑꯐꯕ ꯑꯝꯇ ꯄꯤꯌꯨ, ꯄ꯭ꯔꯤꯊꯤꯕꯤꯁꯤ ꯖꯣꯏ ꯇꯧꯒꯦ ꯍꯥꯏꯕꯗꯨꯒꯤ ꯑꯥꯔꯊ ꯅꯪ ꯀꯩꯅꯣ ꯈꯪꯕ꯭ꯔꯥ? ꯀꯩꯅꯣ? ꯍꯥ? ꯑꯗꯨ ꯀꯩꯗꯧꯔꯒꯦ? ꯅꯣꯏ ꯅꯨꯄꯤꯁꯤꯡꯗꯤ ꯄꯨꯛꯆꯦꯜ ꯆꯥꯎꯊꯣꯛꯇꯦ, ꯌꯥꯝ ꯄꯨꯛꯆꯦꯜ ꯄꯤꯛꯏ, ꯌꯥꯝ ꯀꯔꯤ ꯍꯥꯏꯅꯤ, ꯌꯥꯝ ꯄꯪꯕꯗꯣ ꯑꯗꯨꯒꯤ ꯍꯥꯏꯔꯤ ꯈꯪꯕ꯭ꯔꯥ? ꯑꯣ, ꯕꯕꯥꯒꯤ ꯋꯥꯈꯜꯂꯣꯟꯗꯣ ꯑꯩ ꯁꯨꯡꯌꯥ ꯏꯟꯗꯤꯌꯥꯗ ꯅꯨꯄꯤꯁꯤꯡꯅ ꯆꯥꯎꯈꯠꯂꯛꯀꯅꯤ, ꯆꯥꯎꯈꯠꯂꯛꯇꯦ ꯍꯥꯏꯔꯤꯕꯗꯣ ꯀꯩꯒꯤꯅꯣ ꯈꯪꯕ꯭ꯔꯥ? ꯈꯪꯉꯦ꯫ ꯅꯨꯄꯥꯁꯤꯡꯅꯅꯦ, ꯅꯨꯄꯤꯁꯤꯡꯕꯨ ꯍꯟꯊꯅ ꯌꯦꯡꯕꯗꯒꯤꯅꯤ꯫ ꯌꯦꯡꯉꯨ ꯍꯧꯖꯤꯛ ꯕꯕꯥ, ꯅꯨꯄꯤꯁꯤꯡꯁꯦ ꯅꯨꯄꯥꯁꯤꯡ ꯍꯟꯊꯅ ꯌꯦꯡꯕꯗꯒꯤ ꯂꯝꯕꯤ ꯂꯝꯈꯥꯡꯗ ꯆꯠꯄ ꯃꯇꯝꯗ ꯋꯥꯈꯜ ꯃꯈꯥ ꯂꯥꯡꯅ ꯆꯠꯄ ꯑꯝꯇ ꯉꯝꯗꯦ꯫ ꯑꯗꯨꯕꯨ ꯍꯧꯖꯤꯛꯇꯤ ꯅꯨꯄꯤꯁꯤꯡꯅ ꯅꯨꯄꯥꯁꯤꯡꯗꯒꯤ ꯈꯨꯊꯥꯡ ꯌꯥꯝꯅ ꯆꯥꯎꯁꯜꯂꯛꯂꯦ꯫ ꯌꯦꯡꯉꯨ, ꯏꯟꯗꯤꯌꯥꯗ UPSCꯒꯤ ꯑꯦꯛꯖꯥꯝ ꯊꯥꯕ ꯃꯇꯝꯗ ꯅꯨꯄꯥꯁꯤꯡꯗꯒꯤ ꯅꯨꯄꯤꯁꯤꯡꯅ ꯌꯥꯝꯅ ꯈꯨꯃꯥꯡ ꯆꯥꯎꯁꯜꯂꯛꯂꯦ꯫ ꯁꯥꯟꯅ ꯈꯣꯠꯅꯕꯒꯤ ꯂꯝꯗꯁꯨ ꯅꯨꯄꯥꯗꯒꯤ ꯅꯨꯄꯤꯅ ꯌꯥꯝ ꯍꯦꯜꯂꯤ ꯕꯕꯥ ꯀꯩꯅꯣ꯫ ꯑꯣ, ꯑꯗꯨꯅꯅꯤꯅꯦ꯫ ꯅꯨꯄꯥ ꯑꯣꯏꯕ ꯑꯩꯉꯣꯟꯗꯒꯤ ꯅꯨꯄꯤ ꯑꯣꯏꯕ ꯏꯆꯥꯅꯨꯄꯤꯅ ꯄꯩꯁꯥ ꯂꯧꯔꯒ ꯅꯨꯡꯉꯥꯏꯊꯣꯛꯏꯕ ꯅꯥꯎꯊꯣꯛꯏꯁꯦ ꯑꯗꯨꯒꯤ ꯅꯠꯇ꯭ꯔꯣ? ꯃꯉꯣꯟꯗꯤ ꯄꯩꯁꯥ ꯈꯤꯇꯪ ꯂꯧꯕꯒꯤꯗꯃꯛꯇꯕ ꯑꯁꯨꯃꯥꯏꯅ ꯄꯥꯎ ꯈꯪꯅꯅꯦꯕ꯫ ꯃꯤꯒꯤ ꯃꯆꯥꯁꯤꯡꯗꯤ ꯃꯄꯥ ꯄꯩꯁꯥ ꯄꯥꯏꯕꯅꯤꯅꯅꯦ, ꯄꯩꯁꯥ ꯃꯌꯥꯝ ꯃꯌꯥꯝ ꯑꯃ ꯄꯤꯕꯅꯤꯅ ꯇꯤꯟꯅꯕ, ꯀꯣꯏꯕ ꯆꯠꯄ ꯃꯇꯝꯗ ꯄꯩꯁꯥ ꯃꯌꯥꯝ ꯃꯌꯥꯝ ꯑꯃ ꯁꯠꯂꯦ꯫ ꯏꯀꯥꯏꯖꯩ ꯈꯪꯉꯕ? ꯋꯥꯠꯂꯤꯍꯦ, ꯌꯥꯔꯣꯏꯍꯦ, ꯑꯩꯈꯣꯏ ꯃꯩꯇꯩ ꯃꯆꯥꯁꯤꯡ ꯌꯥꯝ ꯆꯥꯎꯈꯠꯇꯕ ꯋꯥꯠꯂꯤꯍꯦ꯫ ꯃꯤꯒꯤ ꯃꯇꯧ ꯇꯝꯗꯨꯅ ꯑꯗꯨꯝ ꯂꯩꯔꯦ꯫ ꯃꯤ ꯁꯦꯟꯖꯥꯎ ꯄꯥꯏꯕ, ꯀꯥꯔ ꯇꯣꯡꯕ, ꯗꯂꯥꯜ ꯋꯥꯅ ꯁꯥꯕ ꯃꯤꯁꯤꯡꯗꯣ ꯑꯗꯨꯒꯤ ꯃꯇꯧ ꯇꯝꯗꯨꯅ ꯂꯩꯔꯦ꯫ ꯃꯁꯥꯁꯤ ꯀꯔꯤ ꯑꯣꯏꯔꯤ, ꯀꯔꯤ ꯑꯣꯏꯔꯤ ꯍꯥꯏꯕꯗꯤ ꯁꯨꯡꯈꯟ ꯈꯟꯗꯦꯀꯣ꯫ ꯃꯤꯗꯤ ꯀꯥꯔ ꯊꯧꯈ꯭ꯔꯦ, ꯑꯩꯁꯨ ꯊꯧꯗ ꯌꯥꯗꯦ ꯇꯝ ꯂꯩꯔꯦ꯫ ꯃꯇꯧꯗꯨ ꯇꯝꯕ ꯉꯝꯃꯛꯇꯕꯗꯒꯤꯗꯤ ꯍꯥꯏꯄꯔꯇꯦꯟꯁꯟ, ꯗꯥꯏꯕꯤꯇꯤꯁ ꯅꯥ ꯂꯣꯏ ꯁꯤ ꯇꯥꯕ꯫ ꯃꯤꯒꯤ ꯃꯇꯧ ꯇꯝꯗꯨꯅ ꯍꯤꯡꯒꯦ ꯈꯜꯂꯗꯤ ꯑꯋꯥꯐꯝꯗ ꯇꯥꯕ ꯇꯥꯕꯅꯤ꯫ ꯃꯈꯣꯏꯅ ꯍꯤꯡꯂꯤꯕ ꯄꯨꯟꯁꯤꯗꯣ ꯋꯥꯏꯈꯨꯒꯤ ꯄꯨꯟꯁꯤ ꯃꯍꯤꯡꯗ ꯍꯤꯡꯕ ꯇꯥꯕꯅꯤꯅꯦ꯫ ꯑꯣ ꯕꯕꯥ, ꯀꯝꯄꯤꯇꯤꯁꯟ ꯌꯥꯎꯗꯅꯅꯦ ꯃꯤꯑꯣꯏꯕꯅ ꯃꯇꯧ ꯀꯔꯝꯅ ꯆꯥꯎꯈꯠꯄ ꯉꯝꯗꯣꯏꯅꯣ? ꯀꯝꯄꯤꯇꯤꯁꯟ, ꯀꯝꯄꯤꯇꯤꯁꯟ, ꯀꯝꯄꯤꯇꯤꯁꯟꯗꯣ ꯇꯧꯗ꯭ꯔꯤꯉꯩ ꯑꯩꯁꯤ ꯀꯅꯥꯅꯣ, ꯑꯩ ꯐꯦꯃꯤꯂꯤ ꯀꯔꯤ ꯑꯣꯏꯔꯦꯗꯣ ꯍꯥꯟꯅ ꯈꯪꯒꯗꯕꯅꯤ ꯏꯕꯦꯝꯃ, ꯈꯪꯕ꯭ꯔꯥ? ꯕꯕꯥ, ꯕꯕꯥꯅꯒ ꯋꯥꯔꯤ ꯁꯥꯟꯅꯔꯤꯉꯩꯗꯅꯦ ꯑꯩ ꯃꯇꯝ ꯆꯥ ꯌꯧꯈ꯭ꯔꯦ꯫ ꯑꯩ ꯀꯥꯟꯅꯗꯦ, ꯆꯠꯂꯒꯦ꯫ ꯉꯥꯏꯈꯣ꯫ ꯅꯪꯅ ꯆꯠꯇꯣꯏꯗꯣ ꯑꯩ ꯈꯪꯉꯦ, ꯅꯪꯒꯤ ꯗꯦꯠ ꯀꯥꯏꯗꯣ ꯅꯠꯇ꯭ꯔꯣ? ꯍꯥ? ꯍꯦ, ꯅꯄꯥꯗ ꯀꯣꯏꯒꯅꯨ, ꯀꯣ? ꯃꯃꯥ ꯃꯆꯥ, ꯃꯃꯥ ꯃꯆꯥ, ꯃꯄꯥ ꯃꯆꯥ ꯑꯣꯏꯅꯃꯟꯕꯗꯒꯤ ꯃꯆꯥꯅꯨꯄꯤꯁꯤꯡꯅ ꯑꯋꯥꯕ ꯇꯥꯔꯛꯄ ꯃꯇꯝꯗ ꯃꯆꯥꯅꯨꯄꯤꯅ ꯃꯃꯥ ꯃꯄꯥꯗ ꯍꯥꯏꯕ ꯏꯀꯥꯏꯕꯗꯒꯤ ꯃꯁꯥ ꯃꯊꯟꯇ ꯋꯥꯈꯜ ꯈꯟꯊꯕ ꯉꯝꯗꯕꯗꯒꯤ ꯁꯨꯁꯥꯏꯠ ꯇꯧꯗꯨꯅ ꯁꯤꯕ ꯃꯌꯥꯝꯁꯤ ꯅꯪ ꯈꯪꯗ꯭ꯔꯥ? ꯍꯥ? ꯑꯗꯨ ꯍꯥꯏꯌꯨ, ꯀꯅꯥꯅ ꯍꯥꯏꯌꯨ? ꯅꯨꯄꯥꯗꯨ ꯒꯨꯂꯤ ꯆꯥꯕ꯭ꯔꯥ, ꯌꯨ ꯊꯛꯄ꯭ꯔꯥ, ꯑꯩ ꯈꯪꯗꯣꯛꯀꯦ ꯍꯥꯏꯌꯣ꯫ ꯑꯗꯨꯕꯨꯔꯣ ꯕꯕꯥ? ꯀꯅꯥꯅꯣ ꯑꯗꯨ? ꯅꯍꯥꯟꯅꯦ, ꯑꯩꯈꯣꯏꯒꯤ ꯁ꯭ꯀꯨꯜꯒꯤ ꯑꯍꯥꯟꯕ ꯁꯦꯁꯟ ꯍꯧꯕ ꯅꯨꯃꯤꯠꯇꯅꯦ, ꯑꯩꯅ ꯑꯣꯖꯥ ꯁꯥꯔꯒ ꯂꯛꯅꯈꯤꯕ ꯅꯨꯄꯥ ꯁꯅꯥꯊꯣꯏꯗꯣ꯫ ꯑꯗꯨꯗꯤ ꯆꯥꯖꯕ ꯌꯥꯏꯌꯦ꯫ ꯍꯥꯏ, ꯅꯪ ꯃꯄꯥꯒꯤ ꯃꯆꯥ ꯅꯪ ꯆꯣꯞꯈ꯭ꯔꯦ, ꯅꯪ ꯁꯥꯔꯇꯤꯐꯥꯏ ꯑꯣꯏꯔꯦ꯫ ꯑꯗꯨꯕꯨꯅꯤ ꯒꯨꯗ ꯄ꯭ꯔꯗꯛꯁꯟ ꯍꯥꯏꯁꯦ, ꯈꯪꯕ꯭ꯔꯥ? ꯑꯗꯨ ꯉꯥꯏꯈꯣꯅꯦ ꯕꯕꯥ꯫ ꯕꯕꯥꯅ ꯉꯁꯥꯏ ꯍꯥꯏꯈꯤꯕ ꯃꯇꯝ ꯀꯔꯝꯅ ꯅꯨꯄꯤꯁꯤꯡꯅ, ꯀꯩ ꯍꯥꯏꯇꯥꯒꯦ, ꯑꯩꯈꯣꯏꯒꯤ ꯉꯥꯛꯊꯣꯛꯆꯅꯕ꯫ ꯑꯩ ꯈꯪꯉꯦ꯫ ꯍꯧꯖꯤꯛꯀꯥꯟꯗ ꯅꯨꯄꯤꯁꯤꯡ ꯑꯋꯥꯐꯝꯗ ꯇꯥꯔꯁꯤꯅ ꯃꯔꯝꯗꯨ ꯈꯪꯅꯩ ꯍꯥꯏꯕ ꯅꯠꯇ꯭ꯔꯣ? ꯑꯗꯨꯝꯇ ꯍꯥꯏꯕꯤꯌꯨ꯫ ꯑꯔꯦꯝꯕ ꯆꯥꯕꯒ ꯅꯨꯡꯉꯥꯏꯊꯣꯛꯄ ꯄꯥꯝꯕꯗꯒꯤ ꯅꯨꯄꯤꯁꯤꯡ ꯑꯋꯥꯕ ꯗꯁꯥ ꯇꯥꯔꯤꯅꯤ, ꯈꯪꯕ꯭ꯔꯥ? ꯌꯦꯡꯉꯨ, ꯗꯦꯠ ꯅꯣꯏꯒꯤ ꯅꯨꯄꯥ ꯅꯨꯄꯤ ꯅꯨꯡꯁꯤꯅꯔꯦ ꯀꯣ, ꯅꯨꯡꯁꯤꯅꯕ ꯃꯇꯨꯡꯗ ꯊꯕꯛ ꯑꯃ ꯆꯠꯃꯤꯟꯅꯔꯦ, ꯅꯨꯄꯥ ꯂꯣꯏꯅ ꯄꯨꯊꯣꯛꯏ, ꯑꯆꯥꯄꯣꯠ ꯃꯃꯜ ꯌꯥꯝꯕ ꯌꯥꯝꯕ, ꯐꯤ ꯃꯃꯜ ꯌꯥꯝꯕ ꯌꯥꯝꯕ ꯂꯩꯔꯒ ꯅꯨꯄꯤꯗꯨ ꯄꯤꯁꯤꯜꯂꯦ, ꯅꯨꯄꯤꯗꯨꯅ ꯑꯗꯨꯝ ꯂꯧꯏ ꯀꯣ, ꯑꯦꯕ꯭ꯔꯤꯊꯤꯡ ꯅꯨꯄꯥ ꯂꯣꯏ ꯄꯨꯊꯣꯛꯏ꯫ ꯑꯗꯨꯑꯣꯏꯗꯤ ꯅꯨꯄꯥꯗꯨꯅ ꯅꯣꯡꯃ ꯀꯩꯅꯣꯝ ꯍꯥꯏꯕ ꯃꯇꯝꯗ ꯑꯗꯨꯝ ꯌꯥ ꯇꯥꯕ, ꯌꯥꯗꯕꯗ ꯗꯁꯥ ꯑꯗꯨꯝ ꯇꯥꯔꯗ꯭ꯔꯥ? ꯃꯗꯨ ꯇꯥꯍꯜꯂꯣꯏ ꯍꯥꯏꯔꯗꯤ ꯅꯪ ꯀꯩ ꯇꯧꯅꯤ ꯈꯪꯕ꯭ꯔꯥ? ꯀꯩꯗꯧꯗꯣꯏꯕ? ꯐ꯭ꯔꯤꯒꯤ ꯊꯕꯛꯁꯦ ꯄꯨꯔꯥ ꯊꯥꯗꯣꯛꯀꯗꯕ, ꯐ꯭ꯔꯤ ꯍꯥꯏꯕꯒꯤ ꯊꯕꯛꯁꯦ ꯄꯨꯔꯥ ꯊꯥꯗꯣꯛꯀꯗꯕꯅꯤ꯫ ꯍꯥꯏꯕꯗꯤ ꯅꯨꯄꯥ ꯅꯨꯄꯤ ꯑꯅꯤ ꯅꯨꯡꯁꯤꯅꯕ ꯀꯩꯁꯨ ꯀꯥꯏꯗꯦ꯫ ꯀꯔꯤꯒꯨꯝꯕ ꯑꯆꯥꯄꯣꯠ ꯑꯃ ꯆꯥꯃꯤꯟꯅꯔꯕꯁꯨ 50-50, ꯍꯥꯏꯕꯗꯤ 200 ꯇꯥꯕ ꯃꯇꯝꯗ 100 100, ꯈꯪꯕ꯭ꯔꯥ? ꯑꯗꯨꯃꯥꯏꯅ ꯄꯨꯊꯣꯛꯂꯕ ꯃꯇꯝꯗ ꯅꯪꯁꯦ ꯅꯁꯥꯗꯣ ꯏꯁꯥꯎ ꯑꯣꯏꯅ ꯂꯩꯔꯕ ꯃꯇꯝꯗ ꯃꯣꯏꯅ ꯍꯥꯏꯖꯤꯜꯂꯛꯄ ꯉꯝꯃꯣꯏꯗꯕꯅꯤ, ꯏꯕꯦꯝꯃ꯫ ꯈꯪꯕ꯭ꯔꯥ? ꯑꯗꯨꯗꯤ ꯕꯕꯥ, ꯅꯆꯥ ꯒ꯭ꯌꯥꯟ ꯇꯥꯖꯔꯦ꯫ ꯅꯆꯥ ꯑꯃꯨꯛ ꯆꯠꯂꯨꯈꯤꯒꯦ꯫ ꯑꯗꯣ ꯆꯥꯛꯇꯤ ꯕꯕꯥ ꯊꯣꯡꯉꯒ ꯑꯗꯨꯝ ꯆꯥꯍꯧꯔꯣꯀꯣ꯫ ꯍꯣꯏ, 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 ꯊꯣꯡ ꯇꯥꯔꯦꯅꯦ꯫ ꯑꯗꯨ ꯅꯄꯥꯁꯦ ꯆꯥꯛ ꯊꯣꯡꯕ ꯈꯣꯠꯄꯗꯤ ꯅꯪꯅ ꯄꯤꯉꯩꯗ ꯊꯣꯡ ꯂꯩ꯫ ꯅꯪꯕꯨ ꯅꯄꯥꯒꯤ ꯀꯩꯅꯣꯝꯇꯗꯤ ꯅꯞꯆꯣꯟꯕꯩ ꯀꯩꯅꯣꯝꯇ ꯌꯦꯡꯉꯨꯅꯦ꯫ ꯑꯁ, ꯀꯔꯝ ꯊꯣꯛꯈ꯭ꯔꯦ ꯏꯆꯥꯅꯨꯄꯤꯁꯤꯕꯣ? ꯑꯁ, ꯆꯠꯊꯣꯛꯄꯅꯤꯗ꯫ ꯏꯆꯥꯁꯤꯡꯒꯤ ꯃꯇꯧꯁꯤ ꯌꯦꯡꯂꯒ ꯃꯃꯥ ꯃꯄꯥ ꯑꯣꯏꯕ ꯑꯩꯈꯣꯏꯅ ꯃꯇꯝꯁꯤ ꯂꯦꯜꯂꯤꯅꯤꯅꯦ꯫ ꯍꯣꯏ, ꯏꯕꯦꯝꯃ, ꯅꯪ ꯏꯆꯥꯗꯨ ꯀꯩꯅꯣ ꯊꯣꯡꯉꯝꯃꯅꯤ꯫ ꯍꯣꯏ, ꯆꯠꯂꯣ, ꯆꯠꯂꯣ꯫